ꯃꯌꯥꯝ ꯉꯁꯤꯗꯤ ꯑꯣꯛꯇꯣꯄꯁ ꯆꯥꯖꯔꯛꯇꯣꯏꯅꯦ ꯏꯅꯥꯎ ꯏꯆꯦ ꯅꯨꯄꯥ ꯑꯃꯅ ꯑꯣꯛꯇꯣꯄꯁ ꯆꯥꯔꯣꯅ ꯍꯥꯏꯔꯛꯄ ꯑꯗꯨꯗꯩ ꯆꯥꯒꯦꯅ ꯇꯧꯔꯛꯄꯅꯦꯕꯀꯣ ꯑꯗꯣ ꯁꯤꯗꯅ ꯑꯣꯛ ꯑꯌꯥꯏꯕ ꯑꯃ ꯇꯨ ꯐꯖꯩ ꯌꯥꯝ ꯂꯩꯔꯛꯄꯅꯦ ꯑꯩꯅ ꯌꯥꯏꯕ ꯅꯠꯇꯦ ꯑꯗꯣ ꯁꯤꯗꯅ ꯕ꯭ꯔꯣꯀꯂꯤ ꯑꯃ ꯌꯨꯝꯗ ꯄꯥꯟꯕꯅꯦꯀꯣ ꯏꯆꯦ ꯅꯨꯄꯥ ꯑꯃꯅ ꯀꯩꯅꯣꯁꯦ ꯆꯥꯔꯣ ꯑꯣꯛꯇꯣꯄꯁꯁꯦ ꯆꯥꯔꯣ ꯍꯥꯏꯕ ꯑꯗꯨꯒꯤ ꯉꯁꯤꯁꯦ ꯆꯥꯒꯦꯅ ꯇꯧꯕꯅꯦ ꯑꯩ ꯁꯤꯒ ꯑꯅꯤꯔꯛ ꯁꯨꯕꯅꯦꯕ ꯆꯥꯗꯣꯏꯁꯦ ꯃꯄꯨꯝꯗꯤ ꯑꯍꯥꯟꯕꯅꯦ ꯑꯗꯣ ꯍꯥꯎꯕ꯭ꯔꯥ ꯌꯦꯡꯖꯔꯒꯦ ꯇꯦꯁ ꯍꯥꯟꯅ ꯇꯧ ꯃꯄꯨꯝ ꯑꯣꯏꯅ ꯆꯥꯕꯗꯤ ꯑꯍꯥꯟꯕ ꯑꯣꯏꯗꯣꯏꯅꯦ ꯃꯌꯥꯝ ꯍꯥꯎꯕ꯭ꯔꯥ ꯌꯦꯡꯖꯔꯒꯦ ꯑꯗꯨꯝ ꯑꯣꯛ ꯁꯦꯝꯇꯦꯡ ꯐꯖꯔꯦ
好，去摸下。지금 보니 자실러게 뭐니 지금 자실러게 시간 다 보게 와 찡러 bye bye